ꯏꯂꯦꯛꯁꯟꯒ ꯃꯃꯥꯡ ꯏꯂꯦꯛꯁꯟꯒ ꯀꯔꯤ ꯀꯔꯤ ꯈꯦꯠꯅꯩ? ꯉꯁꯤꯒꯤ? ꯗꯦꯠ 19ꯒꯤ ꯏꯂꯦꯛꯁꯟꯒ ꯉꯁꯤ ꯔꯤꯄꯣꯜ ꯅꯨꯃꯤꯠꯁꯤꯒꯗꯤ? 2019ꯒꯤꯒ? ꯅꯠꯇꯦ, ꯅꯠꯇꯦ, ꯍꯟꯗꯛꯀꯤ ꯗꯦꯠ, ꯉꯔꯥꯡ ꯅꯍꯥꯟꯒꯤ ꯗꯦꯠ 19ꯒꯤ꯫ ꯃꯗꯨꯗꯗꯤ ꯑꯁꯣꯛ ꯑꯄꯟ ꯃꯌꯥꯝ ꯑꯃ ꯊꯣꯛꯏꯅꯤ꯫ ꯑꯗꯨꯗ ꯉꯁꯤ ꯍꯜꯂꯤꯁꯤ ꯅꯍꯥꯟ ꯐꯠꯇꯕ ꯊꯕꯛ ꯇꯧꯔꯨꯕꯩꯅꯤ꯫ ꯑꯗꯨꯒ ꯉꯁꯤ ꯏꯀꯥꯏꯒꯗꯕꯅꯤ꯫ ꯁꯤꯗ ꯐꯝꯃꯤꯁꯤ ꯏꯀꯥꯏꯒꯗꯕꯅꯦꯕ, ꯅꯍꯥꯟ ꯑꯃꯣꯠꯄ ꯇꯧꯔꯨꯕꯩꯅꯦꯕ꯫ ꯑꯗꯨꯅ ꯉꯁꯤꯁꯨ ꯑꯐꯕ ꯈꯛ ꯑꯣꯏꯔꯝꯃꯤ꯫ ꯆꯦꯛꯁꯤꯟꯕ ꯑꯃ ꯃꯊꯧ ꯇꯥꯏꯌꯦꯕ꯫ ꯍꯨꯔꯥꯟꯕꯗꯤ ꯑꯗꯨꯝ ꯍꯨꯔꯥꯟꯒꯅꯦꯕ꯫ ꯐꯠꯇꯕ ꯃꯤꯗ ꯑꯗꯨꯝ ꯐꯠꯇꯕ ꯇꯧꯅꯦꯕ꯫ ꯑꯐꯕ ꯇꯧꯔꯝꯕ ꯁꯤ ꯍꯟꯒꯗ꯭ꯔꯣ? ꯁꯤ ꯑꯐꯕ ꯃꯣꯏꯅ ꯑꯆꯨꯝꯕ ꯅꯤꯌꯣꯝ ꯇꯧꯔꯝꯕ ꯁꯤ ꯍꯟꯒꯗ꯭ꯔꯣꯕ? ꯑꯗꯨꯅ ꯁꯤ ꯌꯥꯝ ꯆꯦꯛꯁꯤꯟꯕ ꯌꯥꯝ ꯃꯊꯧ ꯇꯥꯏ꯫ ꯍꯧꯖꯤꯛ ꯁꯔꯀꯥꯔꯁꯤꯗꯤ ꯑꯩ ꯍꯧꯖꯤꯛ ꯐꯥꯎꯕ ꯄꯦꯟꯗꯦ꯫ ꯍꯧꯖꯤꯛ ꯃꯣꯏꯅ ꯄꯣꯂꯤꯡ ꯁ꯭ꯇꯦꯁꯟ ꯅꯨꯄꯥ ꯚꯣꯇꯔ 177 ꯂꯩꯕꯅꯤꯀꯣ꯫ ꯑꯗꯨꯗꯒꯤ ꯁꯤ 164 ꯃꯣꯏ ꯊꯥꯖꯩ꯫ ꯑꯁꯤꯃ ꯌꯥꯏꯌꯦꯕꯀꯣ꯫ ꯑꯗꯨꯒ ꯅꯨꯄꯤ 134 ꯂꯩꯔꯒ 137 ꯊꯥꯔꯝꯃꯤꯁꯦ ꯀꯗꯥꯏ ꯀꯗꯥꯏꯗꯒꯤ ꯅꯨꯄꯤ?